ꯑꯛꯕꯔ ꯑꯃꯁꯨꯡ ꯕꯤꯔꯕꯜꯒꯤ ꯑꯣꯏꯕ ꯋꯥꯔꯤ ꯃꯇꯦꯛ ꯑꯃꯇꯪ ꯉꯁꯤꯁꯨ ꯃꯌꯥꯝꯗ ꯂꯤꯗꯨꯅ ꯇꯥꯍꯟꯖꯒꯦ꯫ ꯑꯩꯅ ꯉꯁꯤ ꯂꯤꯖꯒꯗꯧꯔꯤꯕ ꯋꯥꯔꯤꯁꯤꯒꯤ ꯃꯃꯤꯡꯗꯤ ꯄꯥꯟꯈꯠꯂꯛꯄꯗ ꯉꯥꯏꯔꯤꯕ ꯊꯥ꯫ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯕꯁꯀ꯭ꯔꯥꯏꯕ ꯑꯃꯁꯨꯡ ꯁꯦꯌꯔ ꯇꯧꯕꯤꯌꯨ꯫ ꯑꯛꯕꯔ ꯅꯤꯡꯊꯧꯅ ꯄꯥꯜꯂꯤꯉꯩ ꯃꯇꯝ ꯑꯗꯨꯗ ꯕꯤꯔꯕꯜꯒꯤ ꯍꯩꯁꯤꯡꯕ ꯂꯧꯁꯤꯡ ꯂꯩꯕ ꯃꯇꯧ ꯑꯗꯨꯒꯤ ꯃꯔꯝꯗ ꯑꯌꯥꯝꯕ ꯂꯩꯕꯥꯛꯁꯤꯡꯒꯤ ꯅꯤꯡꯊꯧꯁꯤꯡꯅ ꯈꯪꯅꯔꯝꯃꯤ꯫ ꯃꯔꯝ ꯑꯁꯤꯅ ꯑꯇꯣꯞꯄ ꯂꯝꯒꯤ ꯅꯤꯡꯊꯧꯁꯤꯡꯅ ꯃꯈꯣꯏꯒꯤ ꯂꯩꯉꯥꯛꯀꯤ ꯃꯔꯝꯗ ꯑꯔꯨꯕ ꯇꯥꯟꯖꯥ ꯑꯃ ꯂꯥꯛꯄ ꯃꯇꯝꯗ ꯕꯤꯔꯕꯜꯒꯤ ꯃꯇꯦꯡ ꯍꯦꯛ ꯂꯧꯔꯝꯃꯤ꯫ ꯅꯣꯡꯃ ꯏꯔꯥꯟꯒꯤ ꯅꯤꯡꯊꯧꯅ ꯅꯤꯡꯊꯧ ꯑꯛꯕꯔꯒꯤ ꯗꯔꯕꯥꯔꯗ ꯑꯏꯕ ꯆꯦ ꯊꯥꯔꯛꯇꯨꯅ ꯍꯤꯔꯝ ꯑꯃꯒꯤꯗꯃꯛ ꯕꯤꯔꯕꯜꯒ ꯈꯟꯅꯅꯤꯡꯕ ꯋꯥꯐꯝ ꯑꯃ ꯂꯩ, ꯃꯔꯝ ꯑꯁꯤꯅ ꯕꯤꯔꯕꯜꯕꯨ ꯃꯇꯝ ꯈꯔꯒꯤꯗꯃꯛ ꯃꯍꯥꯛꯀꯤ ꯂꯝꯗ ꯊꯥꯕꯤꯔꯛꯎ ꯍꯥꯏꯗꯨꯅ ꯅꯤꯡꯊꯧ ꯑꯛꯕꯔꯗ ꯍꯥꯏꯖꯔꯛꯈꯤ꯫ ꯏꯔꯥꯟꯒꯤ ꯅꯤꯡꯊꯧꯅ ꯍꯥꯏꯔꯛꯂꯤꯕ ꯋꯥꯐꯝ ꯑꯗꯨꯗ ꯅꯤꯡꯊꯧ ꯑꯛꯕꯔꯅ ꯌꯥꯔꯗꯨꯅ ꯕꯤꯔꯕꯜꯕꯨ ꯏꯔꯥꯜ ꯂꯩꯕꯥꯛꯀꯤ ꯅꯤꯡꯊꯧꯒꯤ ꯃꯅꯥꯛꯇ ꯊꯥꯔꯝꯃꯤ꯫ ꯕꯤꯔꯕꯜꯅ ꯏꯔꯥꯜ ꯂꯩꯕꯥꯛ ꯆꯠꯄ ꯃꯇꯝꯗ ꯅꯤꯡꯊꯧ ꯑꯛꯕꯔꯅ ꯏꯔꯥꯜ ꯂꯩꯕꯥꯛꯀꯤ ꯅꯤꯡꯊꯧꯒꯤꯅꯤ ꯍꯥꯏꯗꯨꯅ ꯑꯇꯥꯡꯕ ꯃꯃꯜ ꯌꯥꯝꯂꯕ ꯈꯨꯗꯣꯜꯄꯣꯠ, ꯐꯤꯖꯦꯠ ꯂꯩꯇꯦꯡ ꯀꯌꯥ ꯑꯃꯁꯨ ꯄꯤꯔꯝꯃꯤ꯫ ꯍꯥꯏꯔꯤꯕ ꯅꯤꯡꯊꯧ ꯑꯛꯕꯔꯅ ꯄꯤꯔꯛꯄ ꯈꯨꯗꯣꯜꯄꯣꯠ ꯃꯌꯥꯝ ꯑꯗꯨ ꯄꯨꯔꯗꯨꯅ ꯕꯤꯔꯕꯜꯒ ꯂꯣꯏꯅꯗꯨꯅ ꯅꯤꯡꯊꯧ ꯑꯛꯕꯔꯒꯤ ꯃꯁꯦꯟ ꯅꯨꯄꯥ ꯑꯣꯏꯔꯤꯕ ꯃꯥꯟ ꯁꯤꯡ ꯍꯥꯏꯔꯤꯕ ꯃꯤꯑꯣꯏ ꯑꯗꯨꯒ ꯃꯈꯣꯏ ꯑꯅꯤ ꯏꯔꯥꯜ ꯂꯩꯕꯥꯛ ꯇꯥꯟꯅ ꯆꯠꯂꯝꯃꯤ꯫ ꯃꯈꯣꯏꯅ ꯏꯔꯥꯜ ꯂꯩꯕꯥꯛ ꯌꯧꯔꯕ ꯃꯇꯝꯗ ꯏꯔꯥꯜ ꯂꯩꯕꯥꯛꯀꯤ ꯅꯤꯡꯊꯧꯅ ꯃꯈꯣꯏꯕꯨ ꯌꯥꯝꯅ ꯇꯔꯥꯝꯅ ꯑꯣꯛꯂꯝꯃꯤ꯫ ꯃꯈꯣꯏꯅꯁꯨ ꯅꯤꯡꯊꯧ ꯑꯛꯕꯔꯅ ꯄꯤꯔꯛꯄ ꯈꯨꯗꯣꯜꯄꯣꯠ ꯈꯨꯗꯤꯡꯃꯛ ꯏꯔꯥꯜ ꯂꯩꯕꯥꯛꯀꯤ ꯅꯤꯡꯊꯧ ꯑꯗꯨꯗ ꯁꯤꯟꯅꯔꯝꯃꯤ꯫ ꯁꯤꯒꯤ ꯇꯨꯡꯗ ꯕꯤꯔꯕꯜ ꯑꯃꯁꯨꯡ ꯃꯥꯟ ꯁꯤꯡ ꯂꯩꯕꯥꯛ ꯑꯗꯨꯒꯤ ꯑꯣꯏꯕ ꯋꯥꯐꯝ ꯈꯔ ꯈꯟꯅꯅꯕꯒꯤꯗꯃꯛ ꯅꯨꯃꯤꯠ ꯈꯔꯅꯤ ꯅꯤꯡꯊꯧ ꯀꯣꯅꯨꯡ ꯑꯗꯨꯗ ꯂꯩꯕ ꯇꯥꯔꯝꯃꯤ꯫ ꯑꯁꯨꯝꯅ ꯅꯨꯃꯤꯠ ꯈꯔꯅꯤꯒꯤ ꯃꯅꯨꯡꯗ ꯃꯈꯣꯏꯒꯤ ꯈꯟꯅ ꯅꯩꯅꯕꯒꯤ ꯊꯧꯔꯝ ꯑꯗꯨꯗ ꯕꯤꯔꯕꯜꯅ ꯃꯍꯥꯛꯅ ꯑꯉꯝꯕ ꯆꯥꯡꯗ ꯏꯔꯥꯜ ꯂꯩꯕꯥꯛꯀꯤ ꯅꯤꯡꯊꯧꯒꯤ ꯃꯇꯦꯡ ꯄꯥꯡꯉꯝꯃꯤ꯫ ꯈꯟꯅ ꯅꯩꯅꯕ ꯑꯗꯨꯅ ꯂꯣꯏꯔꯕ ꯃꯇꯨꯡ ꯅꯣꯡꯃ ꯅꯤꯅꯤ ꯂꯩꯔꯒ ꯃꯈꯣꯏꯅ ꯆꯠꯅꯕ ꯁꯦꯝ ꯁꯥꯔꯝꯃꯤ꯫ ꯃꯈꯣꯏꯅ ꯅꯤꯡꯊꯧ ꯑꯛꯕꯔꯒꯤ ꯗꯔꯕꯥꯔꯗ ꯑꯃꯨꯛ ꯍꯟꯅꯕ ꯏꯔꯥꯜ ꯂꯩꯕꯥꯛꯀꯤ ꯅꯤꯡꯊꯧꯗꯒꯤ ꯆꯠꯂꯝꯗꯥꯏꯒꯤ ꯕꯤꯗꯥꯏ ꯂꯧꯕ ꯃꯇꯝꯗ ꯏꯔꯥꯜ ꯂꯩꯕꯥꯛꯀꯤ ꯅꯤꯡꯊꯧꯅ ꯕꯤꯔꯕꯜꯗ ꯑꯁꯨꯝꯅ ꯋꯥꯍꯪ ꯑꯃ ꯍꯪꯉꯛꯈꯤ꯫ ꯕꯤꯔꯕꯜ, ꯑꯩ ꯑꯃꯁꯨꯡ ꯅꯪꯒꯤ ꯅꯤꯡꯊꯧ ꯑꯛꯕꯔꯒꯤ ꯃꯔꯛꯇ ꯂꯩꯕ ꯈꯦꯠꯅꯕ ꯋꯥꯐꯝ ꯑꯃꯇꯪ ꯅꯪꯅ ꯑꯩꯉꯣꯟꯗ ꯍꯥꯏꯔꯝꯃꯨ꯫ ꯇꯤꯜꯂꯤꯕ ꯗꯔꯕꯥꯔ ꯑꯗꯨꯒꯤ ꯃꯃꯥꯡꯗ ꯅꯤꯡꯊꯧ ꯑꯗꯨꯅ ꯑꯗꯨꯝꯅ ꯋꯥꯍꯪ ꯑꯗꯨ ꯍꯪꯉꯛꯄ ꯃꯇꯝꯗ ꯕꯤꯔꯕꯜꯅ ꯑꯁꯨꯝꯅ ꯄꯥꯎꯈꯨꯝ ꯄꯤꯔꯝꯃꯤ, ꯑꯩꯈꯣꯏꯒꯤ ꯑꯛꯕꯔ ꯅꯤꯡꯊꯧꯗꯤ ꯄꯥꯟꯈꯠꯂꯛꯄꯗ ꯉꯥꯏꯔꯤꯕ ꯊꯥꯖꯒꯨꯝꯕꯅꯤ, ꯑꯗꯨꯒ ꯏꯅꯤꯡꯊꯧꯅ ꯄꯨꯔꯅꯤꯃꯥꯒꯤ ꯊꯥꯖꯅꯤ꯫ ꯕꯤꯔꯕꯜꯒꯤ ꯄꯥꯎꯈꯨꯝ ꯑꯗꯨ ꯇꯥꯔꯒ ꯏꯔꯥꯜ ꯂꯩꯕꯥꯛꯀꯤ ꯅꯤꯡꯊꯧ ꯑꯗꯨ ꯌꯥꯝꯅ ꯍꯔꯥꯎꯖꯔꯝꯃꯤ꯫ ꯃꯍꯥꯛꯅ ꯕꯤꯔꯕꯜꯒꯤ ꯄꯥꯎꯈꯨꯝ ꯑꯗꯨꯗ ꯄꯦꯜꯂꯗꯨꯅ ꯃꯈꯣꯏꯒꯤ ꯑꯣꯏꯕ ꯈꯨꯗꯣꯜꯄꯣꯠ ꯃꯃꯜ ꯌꯥꯝꯂꯕ ꯄꯣꯠꯆꯩ ꯀꯌꯥ ꯑꯃ ꯄꯤꯔꯝꯃꯤ꯫ ꯑꯗꯨꯕꯨ ꯅꯤꯡꯊꯧꯒꯤ ꯃꯁꯦꯟ ꯅꯨꯄꯥ ꯑꯣꯏꯔꯤꯕ ꯃꯥꯟ ꯁꯤꯡ ꯀꯧꯕ ꯃꯤꯑꯣꯏ ꯑꯗꯨꯅꯗꯤ ꯕꯤꯔꯕꯜꯒꯤ ꯄꯥꯎꯈꯨꯝ ꯑꯗꯨ ꯇꯥꯔꯒ ꯄꯨꯛꯅꯤꯡꯗ ꯌꯥꯝꯅ ꯁꯥꯎꯅꯤꯡꯂꯝꯃꯤ꯫ ꯑꯁꯤꯒꯤ ꯇꯨꯡꯗ ꯃꯈꯣꯏꯅ ꯅꯤꯡꯊꯧ ꯑꯛꯕꯔꯒꯤ ꯀꯣꯅꯨꯡ ꯌꯧꯔꯛꯂꯕ ꯃꯇꯝꯗ ꯑꯛꯕꯔ ꯅꯤꯡꯊꯧꯅ ꯃꯈꯣꯏ ꯑꯅꯤꯕꯨ ꯌꯥꯝꯅ ꯇꯔꯥꯝꯅ ꯑꯣꯛꯂꯕ ꯃꯇꯨꯡꯗ ꯏꯔꯥꯜ ꯂꯩꯕꯥꯛ ꯑꯗꯨꯕꯨ ꯀꯝꯗꯧꯅ ꯄꯥꯜꯍꯧꯔꯤ, ꯏꯔꯥꯜ ꯂꯩꯕꯥꯛꯀꯤ ꯅꯤꯡꯊꯧꯅ ꯃꯍꯥꯛꯀꯤ ꯃꯔꯝꯗ ꯀꯔꯤ ꯀꯔꯤ ꯍꯥꯏꯔꯛꯄꯅꯣ ꯍꯥꯏꯕꯗꯨ ꯇꯝꯃꯨ ꯍꯥꯏꯗꯨꯅ ꯃꯈꯣꯏ ꯑꯅꯤꯗ ꯍꯥꯏꯔꯛꯈꯤ꯫ ꯃꯇꯝ ꯑꯗꯨꯗ ꯕꯤꯔꯕꯜꯅ ꯏꯔꯥꯜ ꯂꯩꯕꯥꯛꯀꯤ ꯅꯤꯡꯊꯧꯅ ꯄꯤꯔꯛꯄ ꯃꯃꯜ ꯌꯥꯝꯂꯕ ꯈꯨꯗꯣꯜꯄꯣꯠ ꯈꯨꯗꯤꯡꯃꯛ ꯑꯗꯨ ꯅꯤꯡꯊꯧꯗ ꯁꯤꯟꯅꯔꯗꯨꯅ ꯁꯨꯝꯅ ꯍꯥꯏꯔꯛꯈꯤ, ꯏꯅꯤꯡꯊꯧ ꯏꯕꯨꯡꯉꯣ, ꯏꯅꯤꯡꯊꯧꯅ ꯄꯤꯕꯤꯈꯤꯕ ꯏꯔꯥꯜ ꯂꯩꯕꯥꯛꯀꯤ ꯅꯤꯡꯊꯧꯒꯤ ꯈꯨꯗꯣꯜꯄꯣꯠꯁꯤꯡ ꯑꯗꯨ ꯎꯕ ꯃꯇꯝꯗ ꯏꯔꯥꯜ ꯂꯩꯕꯥꯛꯀꯤ ꯅꯤꯡꯊꯧ ꯑꯗꯨ ꯌꯥꯝꯅ ꯍꯔꯥꯎꯖꯩ, ꯑꯗꯨꯒ ꯑꯩꯈꯣꯏꯅ ꯍꯟꯖꯔꯛꯄ ꯃꯇꯝꯗ ꯏꯅꯤꯡꯊꯧꯒꯤꯅꯤ ꯍꯥꯏꯗꯨꯅ ꯈꯨꯗꯣꯜꯄꯣꯠꯁꯤꯡ ꯑꯁꯤ ꯑꯃꯨꯛ ꯄꯤꯕꯤꯔꯛꯄꯅꯤ꯫ ꯕꯤꯔꯕꯜꯒꯤ ꯋꯥꯗꯨ ꯇꯥꯔꯒ ꯃꯥꯟ ꯁꯤꯡ ꯀꯧꯕ ꯃꯤꯑꯣꯏ ꯑꯗꯨꯅ ꯅꯤꯡꯊꯧꯗ ꯑꯃꯨꯛ ꯁꯨꯝꯅ ꯍꯥꯏꯔꯛꯈꯤ, ꯏꯅꯤꯡꯊꯧ, ꯑꯩꯈꯣꯏꯅ ꯍꯜꯂꯝꯗꯥꯏꯒꯤ ꯃꯤꯀꯨꯞꯇ ꯏꯔꯥꯜ ꯂꯩꯕꯥꯛꯀꯤ ꯅꯤꯡꯊꯧꯅ ꯕꯤꯔꯕꯜꯗ ꯋꯥꯍꯪ ꯑꯃ ꯍꯪꯉꯛꯈꯤ꯫ ꯋꯥꯍꯪ ꯑꯗꯨꯗꯤ ꯑꯩꯒ ꯅꯤꯡꯊꯧ ꯑꯛꯕꯔꯒꯤ ꯃꯔꯛꯇ ꯈꯦꯠꯅꯕ ꯋꯥꯐꯝ ꯑꯃꯇꯪ ꯍꯥꯏꯌꯨ꯫ ꯑꯁꯨꯝꯅ ꯍꯪꯉꯛꯄ ꯃꯇꯝꯗ ꯕꯤꯔꯕꯜꯅ ꯏꯔꯥꯜ ꯂꯩꯕꯥꯛꯀꯤ ꯅꯤꯡꯊꯧ ꯑꯗꯨꯕꯨ ꯊꯥꯒꯠꯇꯨꯅ ꯃꯍꯥꯛꯄꯨ ꯄꯨꯔꯅꯤꯃꯥꯒꯤ ꯊꯥꯖꯒ ꯆꯥꯡꯗꯝꯅꯔꯝꯃꯤ, ꯑꯗꯨꯒ ꯏꯅꯤꯡꯊꯧꯕꯨꯅ ꯄꯥꯟꯈꯠꯂꯛꯄꯒꯤ ꯊꯥꯖꯅꯤ ꯍꯥꯏꯗꯨꯅ ꯇꯤꯜꯂꯤꯕ ꯃꯌꯥꯝ ꯑꯗꯨꯒꯤ ꯃꯃꯥꯡꯗ ꯏꯅꯤꯡꯊꯧꯕꯨ ꯍꯟꯊꯅ ꯍꯥꯏꯗꯨꯅ ꯄꯥꯎꯈꯨꯝ ꯑꯁꯤ ꯕꯤꯔꯕꯜꯅ ꯄꯤꯈꯤ꯫ ꯃꯥꯟ ꯁꯤꯡꯅ ꯇꯝꯂꯤꯕ ꯄꯥꯎ ꯑꯗꯨ ꯇꯥꯔꯒ ꯅꯤꯡꯊꯧ ꯑꯛꯕꯔ ꯊꯥꯖꯕ ꯐꯥꯎꯔꯝꯗꯦ꯫ ꯃꯍꯥꯛꯅ ꯑꯃꯨꯛ ꯍꯥꯏꯔꯛꯈꯤ, ꯕꯤꯔꯕꯜꯅꯕꯨ ꯑꯗꯨꯝꯅ ꯍꯥꯏꯕ꯭ꯔꯥꯅꯦ? ꯅꯪꯅ ꯑꯣꯟꯅꯅ ꯇꯥꯔꯤꯕ ꯑꯣꯏꯔꯝꯒꯅꯤ ꯃꯥꯟ ꯁꯤꯡ꯫ ꯃꯥꯟ ꯁꯤꯡꯅ ꯈꯨꯝꯃꯤ, ꯏꯅꯤꯡꯊꯧ, ꯑꯩꯅ ꯍꯥꯏꯖꯔꯤꯕꯁꯤ ꯑꯆꯨꯝꯕꯅꯤ, ꯑꯩꯕꯨ ꯊꯥꯖꯕꯤꯗ꯭ꯔꯕꯁꯨ ꯕꯤꯔꯕꯜꯗ ꯍꯧꯖꯤꯛꯃꯛ ꯃꯁꯥꯃꯛꯇ ꯍꯪꯕꯤꯌꯨ꯫ ꯅꯤꯡꯊꯧ ꯑꯛꯕꯔꯅ ꯍꯪꯗ꯭ꯔꯤꯉꯩꯗ ꯕꯤꯔꯕꯜꯅ ꯈꯨꯝꯃꯛꯏ, ꯏꯅꯤꯡꯊꯧ, ꯃꯥꯟ ꯁꯤꯡꯅ ꯇꯝꯂꯤꯕꯁꯤ ꯑꯆꯨꯝꯕꯅꯤ, ꯑꯩꯅ ꯏꯅꯤꯡꯊꯧꯕꯨ ꯄꯥꯟꯈꯠꯂꯛꯄꯗ ꯉꯥꯏꯔꯤꯕ ꯊꯥꯅꯤ ꯍꯥꯏꯗꯨꯅ ꯍꯥꯏꯖꯈꯤ, ꯑꯗꯨꯒ ꯏꯔꯥꯜ ꯂꯩꯕꯥꯛꯀꯤ ꯅꯤꯡꯊꯧꯕꯨꯅ ꯄꯨꯔꯅꯤꯃꯥꯒꯤ ꯊꯥꯖꯅꯤ ꯍꯥꯏꯗꯨꯅ ꯈꯨꯝꯈꯤ꯫ ꯋꯥꯗꯨ ꯇꯥꯔꯒ ꯑꯛꯕꯔ ꯅꯤꯡꯊꯧꯅ ꯑꯃꯨꯛ ꯍꯥꯏꯔꯛꯏ, ꯀꯔꯤꯒꯤꯅꯣ ꯕꯤꯔꯕꯜ, ꯅꯪꯅ ꯑꯩꯕꯨ ꯄꯥꯟꯈꯠꯂꯛꯄꯗ ꯉꯥꯏꯔꯤꯕ ꯊꯥꯒ ꯆꯥꯡꯗꯝꯅꯔꯝꯃꯤ ꯍꯥꯏꯔꯤꯕꯗꯤ ꯑꯩꯅ ꯏꯔꯥꯜ ꯂꯩꯕꯥꯛꯀꯤ ꯅꯤꯡꯊꯧꯗꯒꯤ ꯇꯥꯏ ꯑꯁꯤꯔꯥ? ꯕꯤꯔꯕꯜꯅ ꯈꯨꯝꯃꯤ, ꯅꯠꯆꯗꯦ ꯏꯅꯤꯡꯊꯧ, ꯑꯩꯅ ꯏꯅꯤꯡꯊꯧꯕꯨ ꯄꯥꯟꯈꯠꯂꯛꯄꯗ ꯉꯥꯏꯔꯤꯕ ꯊꯥꯒ ꯆꯥꯡꯗꯝꯅꯔꯤꯕꯒꯤ ꯃꯔꯝꯗꯤ ꯄꯥꯟꯈꯠꯂꯛꯄꯗ ꯉꯥꯏꯔꯤꯕ ꯊꯥꯖꯦꯠꯇꯤ ꯅꯣꯡꯃ ꯅꯣꯡꯃꯒꯤ ꯆꯥꯎꯈꯠꯂꯛꯏ,
हेन्ना मंगाल लैब ओइरई मरम असिननी। अदुगा अइना इराल लैबाकि निंगथौबुना पूर्णिमागी थाजगा चांगदमनरमलिबगी मरमना पूर्णिमागी थाजदी ngalambadagi nongma nongmagi hantharaकपनी अदुगा थासी ओइदुना मांगखिबनी। अइना सुमना खंजरदुना इनिंगथौबु पानखलकपगी थाजगा चांगदमनरमबनी अदुगा महाकपुना पूर्णिमागी थाजगा चांगदमनखिबनी। सावरंबा निंगथौ अदु बिरबलगी पाउखुम अदु तारगा इंगथखि अमसुंग पाउखुम अदुदा महाक यामना पेंजखि। सिगी तुंगदा बिरबलबु अकबरने यामना थगलदुना इराल लैबाकि निंगथौना पिरकपा खुदोन पोतसिंग अदुगी तंखाय अमा बिरबलदा पीखि। अदुगा मानसिंग कौबा मिओय अदुदा अकबर निंगथौना सुमना हाइरखि मानसिंग नंगना वा अमा ताबा मतमदा वा अदुबु अफबा मवोंगदा लौसिनबा तमु मतुंगददी। असी हाइरदुना मानसिंग कौबा मिओय अदुदा निंगथौ अकबरना हंदुना पाउताक पीखि। असुमना बिरबलना यामना हैसिंगना निंगथौ अनी अदुबु हराउहल्लदुना मखोयगी अचेतपा थाजबा मी अमा ओइबता नतना महाकना कोना मनासु लौखि। वारीसी मतांग असिदा लोइसिनजरे ताबिरबा खुदिंगमकपु थागतजरी।